ꯏꯔꯥꯟꯅ ꯏꯖꯔꯦꯜ ꯑꯃꯗꯤ ꯒꯜꯐ ꯑꯔꯕ ꯂꯩꯕꯥꯛꯁꯤꯡꯗ ꯅꯧꯅ ꯑꯦꯇꯦꯛ ꯇꯧꯗꯨꯅ ꯃꯤꯗꯜ ꯏꯁꯇ ꯑꯀꯟꯕ ꯄ꯭ꯔꯦꯁꯔ ꯂꯦꯞꯇꯅ ꯄꯤꯔꯤ꯫ ꯂꯥꯜ ꯑꯁꯤꯅ ꯃꯤꯗꯜ ꯏꯁ ꯔꯤꯖꯟꯗ ꯅꯠꯇꯅ ꯔꯤꯖꯟ ꯑꯁꯤꯒꯤ ꯋꯥꯡꯃꯗꯁꯨ ꯆꯩꯊꯦꯡ ꯄꯤꯔꯤ꯫ ꯊꯥꯎꯒꯤ ꯃꯃꯜ ꯍꯦꯟꯒꯠꯍꯜꯂꯦ ꯑꯃꯗꯤ ꯃꯥꯂꯦꯝꯒꯤ ꯏꯀꯣꯅꯣꯃꯤꯁꯤꯡꯗ ꯑꯗꯨꯛꯀꯤ ꯃꯇꯤꯛ ꯁꯣꯛꯆꯤꯟꯍꯜꯂꯦ꯫ ꯌꯨꯅꯥꯏꯇꯦꯗ ꯑꯔꯕ ꯏꯃꯤꯔꯦꯠꯁ, ꯗꯨꯕꯥꯏ ꯑꯃꯗꯤ ꯕꯍꯔꯥꯏꯟꯗ ꯁꯩꯔꯦꯟ ꯈꯣꯡꯗꯨꯅ ꯃꯤꯁꯥꯏꯜꯁꯤꯡ ꯆꯪꯂꯛꯄꯒꯤ ꯑꯀꯟꯕ ꯋꯥꯔꯅꯤꯡꯁꯨ ꯂꯦꯞꯇꯅ ꯄꯤꯔꯤ꯫ ꯃꯔꯛ ꯑꯁꯤꯗ ꯁꯥꯎꯗꯤ ꯑꯔꯥꯕꯤꯌꯥꯅ ꯂꯩꯕꯥꯛ ꯑꯁꯤꯒꯤ ꯊꯥꯎ ꯃꯔꯥꯡ ꯀꯥꯏꯕ ꯅꯣꯡꯄꯣꯛ ꯊꯪꯕ ꯔꯤꯖꯟ ꯃꯊꯛꯇ ꯗ꯭ꯔꯣꯟ ꯑꯅꯤ ꯊꯨꯒꯥꯏꯈ꯭ꯔꯦ ꯍꯥꯏꯔꯤ, ꯑꯗꯨꯒ ꯀꯨꯋꯦꯠꯀꯤ ꯅꯦꯁꯅꯦꯜ ꯒꯥꯔꯗꯅ ꯗ꯭ꯔꯣꯟ ꯇꯔꯨꯛ ꯀꯥꯞꯈꯥꯏꯈ꯭ꯔꯦ ꯍꯥꯏꯔꯤ꯫ ꯀꯣꯟꯅ ꯑꯌꯨꯛꯇ ꯖꯦꯔꯨꯁꯂꯝꯗꯁꯨ ꯁꯥꯏꯔꯦꯟꯁꯤꯡꯒꯤ ꯃꯈꯣꯟ ꯇꯥꯈꯤ ꯑꯃꯗꯤ ꯇꯦꯜ ꯑꯕꯤꯕꯇ ꯄꯣꯈꯥꯏꯕꯒꯤ ꯃꯈꯣꯟꯁꯨ ꯂꯦꯞꯇꯅ ꯇꯥꯕ ꯐꯪꯅꯈꯤ꯫ ꯏꯔꯥꯟꯅ ꯃꯤꯁꯥꯏꯜ ꯀꯥꯞꯁꯤꯜꯂꯛꯂꯦ ꯍꯥꯏꯅ ꯏꯖꯔꯦꯜꯒꯤ ꯃꯤꯂꯤꯇꯔꯤꯅ ꯂꯥꯎꯊꯣꯛꯈ꯭ꯔꯕ ꯃꯇꯨꯡ, ꯏꯀꯥꯟ ꯀꯥꯟꯅꯗꯅ ꯏꯖꯔꯦꯜꯒꯤ ꯗꯤꯐꯦꯟꯁ ꯁꯤꯁꯇꯦꯝꯁꯤꯡꯅ ꯂꯩꯕꯥꯛ ꯑꯁꯤꯗ ꯄꯥꯏꯁꯤꯜꯂꯛꯄ ꯃꯤꯁꯥꯏꯜꯁꯤꯡ ꯀꯥꯞꯈꯥꯏꯅꯕ ꯊꯕꯛ ꯑꯀꯟꯕ ꯃꯑꯣꯡꯗ ꯆꯠꯊꯈꯤ꯫ ꯑꯩꯈꯣꯏ ꯁꯤꯖꯐꯥꯌꯔꯒꯤ ꯑꯁꯥ ꯇꯧꯗꯦ ꯍꯥꯏꯅ ꯏꯔꯥꯟꯒꯤ ꯄꯥꯔꯂꯤꯌꯥꯃꯦꯟꯠ ꯁ꯭ꯄꯤꯀꯔ ꯃꯨꯍꯝꯃꯗ ꯕꯘꯦꯔ ꯀ꯭ꯋꯥꯂꯤꯐꯅ ꯍꯥꯏꯈꯤ꯫ ꯃꯍꯥꯛꯅ ꯑꯦꯛꯁꯇ ꯊꯥꯒꯠꯂꯛꯄ ꯋꯥꯔꯣꯜ ꯑꯃꯗ, ꯑꯩꯈꯣꯏꯒꯤ ꯅꯨꯡꯁꯤꯔꯕ ꯏꯔꯥꯟꯗ ꯑꯦꯇꯦꯛ ꯇꯧꯒꯦ ꯍꯥꯏꯅ ꯀꯩꯗꯧꯉꯩꯗꯁꯨ ꯈꯟꯗꯅꯕ ꯄꯔꯥ ꯑꯃ ꯇꯝꯕꯤꯅꯕ ꯑꯦꯒ꯭ꯔꯦꯁꯔꯒꯤ ꯃꯌꯥꯗ ꯀꯤꯟꯅ ꯊꯤꯟꯒꯗꯕꯅꯤ ꯍꯥꯏꯅ ꯑꯩꯈꯣꯏꯅ ꯊꯥꯖꯩ꯫ ꯃꯍꯥꯛꯅ ꯃꯈꯥ ꯇꯥꯅ ꯍꯥꯏ, ꯏꯖꯔꯦꯜꯗ ꯑꯃꯗꯤ ꯃꯤꯗꯜ ꯏꯁꯇ ꯂꯩꯕ ꯑꯃꯦꯔꯤꯀꯥꯒꯤ ꯕꯦꯁꯁꯤꯡꯗ ꯃꯤꯁꯥꯏꯜꯁꯤꯡ ꯑꯃꯗꯤ ꯗ꯭ꯔꯣꯟꯁꯤꯡ ꯀꯥꯞꯁꯤꯟꯕꯒꯤ ꯃꯊꯛꯇ ꯏꯔꯥꯟꯅ ꯏꯅꯔꯖꯤ ꯏꯟꯐ꯭ꯔꯥꯁ꯭ꯇ꯭ꯔꯛꯆꯔꯗ ꯇꯥꯔꯒꯦꯠ ꯇꯧꯗꯨꯅ ꯂꯥꯛꯂꯤ꯫ ꯁ꯭ꯇ꯭ꯔꯦꯠ ꯑꯣꯐ ꯍꯣꯔꯃꯨꯖꯇꯁꯨ ꯄꯥꯏꯁꯤꯟꯗꯨꯅ ꯊꯥꯎꯒꯤ ꯃꯃꯜ ꯇꯥꯡꯈꯠꯍꯜꯂꯤ ꯍꯥꯏꯅꯁꯨ ꯄꯥꯎ ꯑꯁꯤꯅ ꯃꯈꯥ ꯇꯥꯔꯤ꯫ ꯌꯨꯅꯥꯏꯇꯦꯗ ꯁ꯭ꯇꯦꯠꯅ ꯍꯧꯖꯤꯛ ꯍꯧꯖꯤꯛ ꯏꯔꯥꯟꯗ ꯁꯣꯛꯅꯔꯤꯕ ꯂꯥꯜ ꯑꯁꯤ ꯃꯥꯂꯦꯝꯒꯤ ꯈ꯭ꯋꯥꯏꯗꯒꯤ ꯁꯦꯜ ꯆꯪꯕ ꯂꯥꯟꯁꯤꯡꯒꯤ ꯃꯅꯨꯡꯗ ꯑꯃ ꯑꯣꯏꯔꯦ ꯍꯥꯏꯅ ꯑꯦꯛꯁꯄꯥꯔꯠꯁꯤꯡꯅ ꯐꯣꯡꯗꯣꯛꯈ꯭ꯔꯦ꯫ ꯑꯦꯛꯁꯄꯥꯔꯠꯁꯤꯡꯅ ꯐꯣꯡꯗꯣꯔꯛꯄꯒꯤ ꯃꯇꯨꯡ ꯏꯟꯅ, USꯅ ꯏꯔꯥꯟꯗ ꯁꯣꯛꯅꯔꯤꯕ ꯂꯥꯜ ꯑꯁꯤ ꯃꯥꯂꯦꯝꯒꯤ ꯈ꯭ꯋꯥꯏꯗꯒꯤ ꯁꯦꯜ ꯆꯪꯕ ꯂꯥꯟ ꯑꯃꯅꯤ ꯍꯥꯏꯕꯒꯤ ꯃꯌꯦꯛ ꯂꯥꯔꯕ ꯈꯨꯗꯝꯗꯤ ꯂꯥꯜ ꯑꯁꯤꯗ USꯅ USS Gerald Ford ꯑꯃꯗꯤ USS Abraham Lincoln aircraft career ꯑꯅꯤ ꯗꯤꯄ꯭ꯂꯣꯏ ꯇꯧꯔꯤꯕ ꯑꯁꯤꯅ ꯑꯗꯨꯃꯛ ꯇꯥꯛꯆꯔꯕꯅꯤ꯫ ꯂꯣꯏꯅꯅ ꯑꯃꯦꯔꯤꯀꯥꯅ ꯀꯨꯝꯖꯥ 2026ꯀꯤ ꯑꯣꯏꯅ ꯗꯤꯐꯦꯟꯁ ꯕꯖꯦꯠ ꯑꯁꯤ ꯇ꯭ꯔꯤꯂꯤꯌꯟ ꯗꯣꯂꯔ 1.01 ꯊꯝꯈꯤ꯫ ꯍꯥꯏꯔꯤꯕ ꯁꯦꯟꯐꯝ ꯑꯁꯤ ꯃꯥꯂꯦꯝꯒꯤ ꯑꯣꯏꯅ ꯄꯨꯟꯅ ꯊꯝꯅꯔꯤꯕ ꯃꯤꯂꯤꯇꯔꯤꯒꯤ ꯈꯔꯆꯥꯒꯤ 100ꯒꯤ ꯃꯅꯨꯡꯗ 40 ꯑꯣꯏꯔꯤ꯫ ꯄꯟꯕ ꯌꯥꯕꯗꯤ, ꯃꯤꯂꯤꯇꯔꯤꯗ ꯁꯦꯜ ꯌꯥꯝꯅ ꯊꯥꯗꯔꯤ ꯍꯥꯏꯔꯤꯕ ꯆꯥꯏꯅꯥꯒꯤ ꯗꯤꯐꯦꯟꯁ ꯕꯖꯦꯠ ꯑꯁꯤ ꯕꯤꯂꯤꯌꯟ ꯗꯣꯂꯔ 303ꯅꯤ꯫ ꯑꯗꯨꯒ ꯔꯁꯤꯌꯥꯒꯤ ꯑꯣꯏꯅ ꯕꯤꯂꯤꯌꯟ ꯗꯣꯂꯔ 212ꯅꯤ꯫ ꯑꯗꯨꯒ ꯏꯔꯥꯟꯒꯤ ꯃꯤꯂꯤꯇꯔꯤ ꯕꯖꯦꯠꯅ ꯁꯨꯞꯅꯒꯤ ꯕꯤꯂꯤꯌꯟ ꯗꯣꯂꯔ 9 ꯈꯛꯇꯅꯤ ꯍꯥꯏꯔꯤ꯫ ꯂꯥꯛꯀꯗꯧꯔꯤꯕ ꯆꯍꯤꯗꯗꯤ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯃꯤꯂꯤꯇꯔꯤꯒꯤ ꯗꯤꯐꯦꯟꯁ ꯕꯖꯦꯠ ꯑꯁꯤ ꯇ꯭ꯔꯤꯂꯤꯌꯟ ꯗꯣꯂꯔ 1.01ꯗꯒꯤ ꯍꯦꯟꯒꯠꯂꯗꯨꯅ ꯇ꯭ꯔꯤꯂꯤꯌꯟ ꯗꯣꯂꯔ 1.5 ꯑꯣꯏꯍꯜꯂꯒꯅꯤ ꯍꯥꯏꯅꯁꯨ ꯂꯥꯎꯊꯣꯛꯈꯤꯕ ꯂꯩꯈ꯭ꯔꯕꯅꯤ꯫ ꯏꯔꯥꯟꯒꯤ ꯂꯥꯜ ꯑꯁꯤꯗ ꯍꯧꯖꯤꯛ ꯗꯤꯄ꯭ꯂꯣꯏ ꯇꯧꯔꯤꯕ ꯅ꯭ꯌꯨꯀ꯭ꯂꯤꯌꯔ ꯏꯅꯔꯖꯤꯅ ꯆꯂꯥꯏꯕ, ꯍꯥꯏꯕꯗꯤ ꯊꯥꯎꯒꯤ ꯃꯊꯧ ꯇꯥꯗ꯭ꯔꯕ ꯏꯅꯔꯖꯤ ꯂꯣꯏꯕ ꯅꯥꯏꯔꯔꯣꯏꯗꯕ ꯑꯦꯌꯥꯔꯀ꯭ꯔꯥꯐ ꯀꯦꯔꯤꯌꯔ ꯑꯅꯤ ꯑꯁꯤ ꯃꯥꯂꯦꯝꯒꯤ ꯈ꯭ꯋꯥꯏꯗꯒꯤ ꯇꯥꯡꯕ ꯑꯦꯌꯥꯔꯀ꯭ꯔꯥꯐ ꯀꯦꯔꯤꯌꯔꯅꯤ꯫ ꯒꯦꯔꯥꯜꯗ ꯐꯣꯔꯗ ꯈꯛꯇꯗ ꯐꯥꯏꯇꯔ ꯖꯦꯠ 90ꯔꯣꯝ ꯗꯤꯄ꯭ꯂꯣꯏ ꯇꯧꯕ ꯉꯝꯕꯒꯤ ꯀꯦꯄꯥꯁꯤꯇꯤ ꯂꯩ꯫ ꯂꯣꯏꯅꯅ ꯂꯥꯟꯃꯤ 4,500ꯔꯣꯝ ꯂꯩꯅꯕꯒꯤ ꯀꯥꯁꯨ ꯌꯥꯎꯔꯤ꯫ ꯑꯦꯌꯥꯔꯀ꯭ꯔꯥꯐ ꯀꯦꯔꯤꯌꯔ ꯑꯅꯤ ꯑꯁꯤꯒꯤ ꯌꯦꯛꯅꯕ ꯂꯩꯕꯥꯛꯁꯤꯡꯅ ꯈ꯭ꯋꯥꯏꯗꯒꯤ ꯑꯀꯤꯕ ꯄꯣꯠꯁꯛ ꯑꯃ ꯍꯥꯏꯔꯒꯅ ꯇꯣꯟ ꯂꯥꯈ 1 ꯍꯦꯟꯅ ꯂꯨꯝꯕ ꯑꯆꯧꯕ ꯔꯥꯗꯥꯔꯅ ꯇ꯭ꯔꯦꯛ ꯇꯧꯕ ꯉꯝꯗꯕ ꯑꯁꯤꯅꯤ꯫ ꯅꯥꯀꯜ ꯑꯃꯔꯣꯝꯗꯅ ꯍꯧꯖꯤꯛ ꯍꯧꯖꯤꯛ ꯆꯠꯊꯔꯤꯕ ꯏꯔꯥꯟꯒꯤ ꯑꯀꯟꯕ ꯂꯥꯜ ꯑꯁꯤꯒꯤ ꯃꯇꯥꯡꯗ ꯆꯥꯏꯅꯥꯅ ꯃꯈꯣꯏꯒꯤ ꯁ꯭ꯄꯦꯁꯇ ꯊꯝꯂꯤꯕ ꯁꯦꯇꯤꯂꯥꯏꯠꯀꯤ ꯃꯇꯦꯡ ꯂꯧꯗꯨꯅ ꯃꯤꯀꯨꯞ ꯈꯨꯗꯤꯡꯒꯤ ꯄꯥꯎ ꯂꯧꯗꯨꯅ ꯌꯥꯝꯅ ꯀꯨꯞꯅ ꯌꯦꯡꯁꯤꯜꯂꯤ ꯍꯥꯏꯔꯤ꯫ ꯂꯥꯜ ꯑꯁꯤ ꯄꯥꯛ ꯍꯦꯛ ꯂꯣꯏꯁꯤꯟꯕ ꯉꯝꯂꯣꯏꯗꯧꯕꯒꯤ ꯐꯤꯕꯝꯗ ꯂꯥꯛꯄ ꯃꯔꯝꯅ US, Israel ꯑꯃꯗꯤ ꯏꯔꯥꯟꯅ ꯃꯈꯣꯏ ꯃꯈꯣꯏꯒꯤ ꯄꯨꯟꯅ ꯆꯠꯃꯤꯟꯅꯔꯤꯕ ꯂꯩꯕꯥꯛꯁꯤꯡꯗ ꯃꯇꯦꯡ ꯄꯥꯡꯅꯕ ꯍꯥꯏꯅꯔꯛꯈ꯭ꯔꯦ ꯍꯥꯏꯔꯤ꯫ USꯀꯤ ꯗꯤꯐꯦꯟꯁ ꯃꯤꯅꯤꯁꯇꯔ ꯄꯤꯠ ꯍꯦꯒꯁꯦꯠꯅ ꯏꯔꯥꯟꯗ ꯄꯨꯡ 24ꯒꯤ ꯃꯅꯨꯡꯗ ꯑꯀꯟꯕ ꯃꯑꯣꯡꯗ ꯌꯥꯝꯅ ꯇꯝꯊꯤꯅ ꯂꯥꯟꯗꯥꯔꯒꯅꯤ ꯍꯥꯏꯅꯁꯨ ꯐꯣꯡꯗꯣꯛꯂꯤ꯫ ꯑꯦꯛꯁꯄꯥꯔꯠꯁꯤꯡꯅ ꯐꯣꯡꯗꯣꯔꯛꯈꯤꯕꯗ, ꯏꯔꯥꯟꯗ ꯑꯅꯧꯕ ꯂꯩꯉꯥꯛ ꯑꯃ ꯄꯨꯔꯛꯄ ꯉꯝꯗ꯭ꯔꯤ ꯐꯥꯎꯕꯗꯤ ꯂꯥꯟ ꯆꯠꯊꯈꯤꯕ ꯌꯥꯏ ꯍꯥꯏꯅꯁꯨ ꯑꯈꯪ ꯑꯍꯩꯁꯤꯡꯅ ꯃꯠ ꯄꯤꯅꯔꯤ꯫ ꯏꯔꯥꯟꯒꯤ ꯏꯁꯂꯥꯃꯤꯛ ꯔꯤꯚꯣꯂꯨꯁꯅꯔꯤ ꯒꯥꯔꯗ ꯀꯣꯔꯞꯁ, IRGCꯅ ꯇꯦꯍꯔꯥꯟꯒꯤ ꯃꯤꯁꯥꯏꯜ ꯄ꯭ꯔꯣꯒ꯭ꯔꯥꯝ ꯊꯨꯒꯥꯏꯈ꯭ꯔꯦ ꯍꯥꯏꯅ USꯅ ꯀ꯭ꯂꯦꯝ ꯇꯧꯔꯛꯄ ꯋꯥꯐꯝ ꯑꯗꯨ ꯌꯥꯅꯤꯡꯈꯤꯗ꯭ꯔꯦ꯫ ꯅꯦꯛꯁ ꯖꯦꯅꯦꯔꯦꯁꯟꯒꯤ ꯑꯣꯏꯕ ꯈꯨꯠꯂꯥꯏꯁꯤꯡ USA ꯑꯃꯗꯤ ꯏꯖꯔꯦꯜꯒꯤ ꯃꯊꯛꯇ ꯁꯤꯖꯤꯟꯅꯔꯛꯀꯅꯤ ꯍꯥꯏꯅꯁꯨ ꯏꯔꯥꯟꯅ ꯂꯥꯎꯊꯣꯛꯈ꯭ꯔꯦ꯫ ꯑꯃꯔꯣꯝꯗ, USꯀꯤ ꯄ꯭ꯔꯁꯤꯗꯦꯟꯠ ꯗꯣꯅꯥꯜꯗ ꯇ꯭ꯔꯝꯞꯅ ꯏꯔꯥꯟꯗ ꯂꯩꯔꯤꯕ ꯁ꯭ꯇ꯭ꯔꯦꯇꯦꯖꯤꯛ ꯀꯦꯄꯥꯕꯤꯂꯤꯇꯤ ꯄꯨꯝꯅꯃꯛ ꯊꯨꯒꯥꯏꯈ꯭ꯔꯦ, ꯃꯈꯣꯏꯒꯤ ꯑꯣꯏꯕ ꯅꯦꯚꯤ ꯂꯩꯇ꯭ꯔꯦ, ꯑꯦꯌꯔ ꯐꯣꯔꯁ ꯃꯄꯥꯡꯒꯜ ꯌꯥꯎꯗ꯭ꯔꯦ, ꯂꯣꯏꯅꯅ ꯀꯝꯃꯨꯅꯤꯀꯦꯁꯟꯒꯤ ꯍꯤꯔꯝ ꯈꯨꯗꯤꯡꯃꯛ ꯊꯕꯛ ꯇꯧꯗ꯭ꯔꯦ ꯍꯥꯏꯅ ꯐꯣꯡꯗꯣꯛꯄꯒ ꯂꯣꯏꯅꯅ ꯂꯥꯜ ꯑꯁꯤ ꯂꯣꯏꯁꯤꯜꯂꯦ ꯍꯥꯏꯔꯤ꯫ IRGCꯒꯤ ꯃꯥꯏꯀꯩꯗꯒꯤ ꯃꯤꯗꯜ ꯏꯁꯇ ꯂꯩꯔꯤꯕ ꯇꯣꯉꯥꯟ ꯇꯣꯉꯥꯟꯕ ꯂꯩꯕꯥꯛꯁꯤꯡꯗ ꯍꯥꯟꯅꯗꯒꯤ ꯍꯧꯅ ꯊꯕꯛ ꯇꯧꯗꯨꯅ ꯂꯥꯛꯄ US ꯑꯃꯗꯤ ꯏꯖꯔꯦꯜꯒꯤ ꯕꯦꯁꯁꯤꯡꯗ ꯅꯦꯛꯁ ꯖꯦꯅꯦꯔꯦꯁꯟꯒꯤ ꯈꯨꯠꯂꯥꯏꯁꯤꯡ ꯁꯤꯖꯤꯟꯅꯕ ꯍꯧꯔꯒꯅꯤ꯫ ꯃꯁꯤꯒꯤ ꯃꯅꯨꯡꯗ ꯇꯟ 1 ꯂꯨꯝꯕ ꯋꯥꯔꯍꯦꯗ ꯄꯨꯕ ꯉꯝꯕ ꯈ꯭ꯋꯥꯏꯗꯒꯤ ꯅꯧꯅ ꯍꯥꯏꯄꯔꯁꯣꯅꯤꯛ ꯃꯤꯁꯥꯏꯜ, ꯕꯦꯂꯤꯁꯇꯤꯛ ꯃꯤꯁꯥꯏꯜꯁꯨ ꯌꯥꯎꯒꯅꯤ ꯍꯥꯏꯔꯤ꯫ IRGCꯒꯤ ꯋꯥꯐꯝ ꯑꯁꯤ ꯄ꯭ꯔꯦꯁꯔ ꯌꯥꯝꯅ ꯂꯥꯛꯄꯗꯒꯤ USAꯒꯤ ꯄ꯭ꯔꯁꯤꯗꯦꯟꯠ ꯗꯣꯅꯥꯜꯗ ꯇ꯭ꯔꯝꯞꯅ ꯏꯔꯥꯟꯒꯤ ꯃꯊꯛꯇ ꯆꯠꯊꯈꯤꯕ ꯑꯦꯇꯦꯛꯁꯤꯡ ꯑꯗꯨꯗꯒꯤ ꯁꯔꯨꯛ 20 ꯍꯦꯟꯅ ꯃꯄꯥꯡꯒꯜ ꯂꯩꯕ ꯑꯦꯇꯦꯛꯁꯤꯡ ꯑꯃꯨꯛ ꯍꯟꯅ ꯆꯠꯊꯒꯅꯤ ꯍꯥꯏꯅ ꯊ꯭ꯔꯦꯠ ꯄꯤꯔꯛꯄꯗꯒꯤ ꯑꯣꯏꯔꯛꯄꯅꯤ꯫ USAꯒꯤ ꯊ꯭ꯔꯦꯠ ꯑꯁꯤ ꯏꯔꯥꯟꯅ ꯁ꯭ꯇ꯭ꯔꯦꯠ ꯑꯣꯐ ꯍꯣꯔꯃꯨꯖ ꯍꯥꯏꯅ ꯈꯪꯅꯔꯤꯕ ꯃꯐꯝꯁꯤꯡ ꯑꯗꯨꯗ ꯃꯥꯂꯦꯝꯒꯤ ꯊꯥꯎꯒꯤ ꯁꯄ꯭ꯂꯥꯏ ꯆꯦꯟ ꯁꯤꯁꯇꯦꯝꯒꯤ ꯌꯥꯝꯅ ꯃꯔꯨꯑꯣꯏꯕ ꯊꯕꯛ ꯊꯧꯔꯝ ꯀꯌꯥ ꯑꯃꯁꯨ ꯊꯤꯡꯖꯤꯟꯗꯨꯅ ꯊꯝꯂꯤꯕ ꯑꯗꯨ ꯍꯥꯡꯗꯣꯛꯅꯅꯕ ꯂꯧꯈꯠꯂꯛꯄ ꯈꯣꯡꯊꯥꯡ ꯑꯃꯅꯤ꯫ ꯏꯔꯥꯟꯒꯤ ꯃꯥꯏꯀꯩꯗꯒꯤ ꯏꯖꯔꯦꯜ ꯑꯃꯗꯤ ꯒꯜꯐꯀꯤ ꯇꯣꯉꯥꯟ ꯇꯣꯉꯥꯟꯕ ꯂꯩꯕꯥꯛ ꯕꯍꯔꯦꯟ, ꯀꯨꯋꯦꯠ, ꯁꯥꯎꯗꯤ ꯑꯔꯥꯕꯤꯌꯥ ꯑꯃꯗꯤ UAEꯗ ꯂꯩꯔꯤꯕ USꯀꯤ ꯕꯦꯁꯁꯤꯡ ꯑꯗꯨꯗ ꯃꯤꯁꯥꯏꯜ ꯑꯃꯗꯤ ꯗ꯭ꯔꯣꯟ ꯑꯦꯇꯦꯛ ꯀꯌꯥ ꯆꯠꯊꯗꯨꯅ ꯄꯥꯎꯈꯨꯝ ꯄꯤꯈꯤ꯫ ꯃꯗꯨꯒꯤ ꯃꯇꯨꯡꯗ ꯏꯔꯥꯟꯒꯤ ꯔꯤꯁꯥꯂꯦꯠ ꯁ꯭ꯀ꯭ꯋꯥꯔꯗ ꯆꯠꯊꯈꯤꯕ ꯑꯀꯟꯕ ꯕꯣꯝ ꯑꯦꯇꯦꯛꯇ ꯃꯤꯑꯣꯏ 40 ꯍꯦꯟꯅ ꯁꯤꯈꯤ꯫ ꯑꯃꯔꯣꯝꯗ, ꯏꯖꯔꯦꯜ ꯑꯃꯗꯤ ꯂꯦꯕꯥꯅꯟꯗ ꯂꯩꯔꯤꯕ ꯍꯦꯖꯕꯨꯂꯥ ꯃꯤꯂꯤꯇꯦꯟꯠꯁꯤꯡꯒꯤ ꯃꯔꯛꯇꯁꯨ ꯑꯦꯇꯦꯛ ꯆꯠꯊꯅꯕꯒꯤ ꯊꯕꯛꯇꯤ ꯉꯁꯤ ꯐꯥꯎꯕ ꯂꯦꯞꯇ꯭ꯔꯤ꯫ ꯂꯦꯕꯥꯅꯟꯒꯤ ꯈꯥ ꯊꯪꯕ ꯑꯃꯗꯤ ꯑꯋꯥꯡ ꯊꯪꯕ ꯃꯐꯝꯁꯤꯡꯗꯁꯨ ꯏꯖꯔꯦꯜꯒꯤ ꯐꯣꯔꯁꯁꯤꯡꯒꯤ ꯃꯊꯛꯇ ꯍꯦꯖꯕꯨꯂꯥꯒꯤ ꯃꯥꯏꯀꯩꯗꯒꯤ ꯑꯀꯟꯕ ꯑꯦꯇꯦꯛꯁꯤꯡ ꯆꯠꯊꯗꯨꯅ ꯑꯁꯤ ꯑꯅꯥ ꯀꯌꯥ ꯊꯣꯛꯍꯟꯈꯤ ꯍꯥꯏꯅꯁꯨ ꯄꯥꯎ ꯑꯁꯤꯅ ꯃꯈꯥ ꯇꯥꯔꯤ꯫ ꯍꯥꯏꯔꯤꯕ ꯈꯨꯠ ꯊꯣꯛꯅꯕ ꯑꯗꯨꯗ ꯁꯤꯈꯤꯕ ꯃꯤꯒꯤ ꯃꯁꯤꯡ ꯑꯗꯨ 486 ꯌꯧꯏ ꯍꯥꯏꯅ ꯁꯣꯔꯁ ꯑꯃꯒꯤ ꯄꯥꯎꯅ ꯍꯥꯏꯔꯤ꯫ ꯃꯔꯛ ꯑꯁꯤꯗ, ꯏꯔꯥꯛꯀꯤ ꯄ꯭ꯔꯥꯏꯝ ꯃꯤꯅꯤꯁꯇꯔ ꯃꯣꯍꯝꯃꯗ ꯁꯤꯌꯥ ꯑꯜ ꯁꯨꯗꯥꯅꯤꯅ USAꯒꯤ ꯁꯦꯀ꯭ꯔꯦꯇꯔꯤ ꯑꯣꯐ ꯁ꯭ꯇꯦꯠ ꯃꯥꯔꯀꯣ ꯔꯨꯕꯤꯑꯣꯗ ꯃꯍꯥꯛꯀꯤ ꯂꯩꯕꯥꯛ ꯑꯗꯨꯕꯨ USAꯗ ꯃꯤꯗꯜ ꯏꯁꯇ ꯂꯥꯟ ꯆꯠꯊꯕꯒꯤ ꯂꯟꯆ ꯄꯦꯗ ꯑꯗꯨ ꯁꯤꯖꯤꯟꯅꯕ ꯌꯥꯔꯣꯏ ꯍꯥꯏꯈ꯭ꯔꯦ꯫ ꯐꯦꯕ꯭ꯔꯨꯋꯥꯔꯤ ꯇꯥꯡ 28ꯗꯒꯤ ꯍꯧꯈꯤꯕ ꯂꯥꯜ ꯑꯗꯨꯒꯤ ꯄꯨꯡꯖꯥ ꯈꯔꯒꯤ ꯃꯅꯨꯡꯗ ꯏꯔꯥꯛꯀꯤ ꯑꯦꯌꯔ ꯁ꯭ꯄꯦꯁ ꯑꯗꯨ ꯃꯥꯏꯀꯩ ꯀꯌꯥꯗꯒꯤ ꯐꯥꯏꯇꯔ ꯖꯦꯠꯁꯤꯡ ꯑꯃꯗꯤ ꯃꯤꯁꯥꯏꯜ ꯀꯌꯥ ꯄꯩꯊꯣꯛ ꯄꯩꯁꯤꯟ ꯇꯧꯕꯒꯤ ꯊꯕꯛ ꯆꯠꯊꯈꯤ꯫ ꯂꯥꯟꯗ ꯁꯔꯨꯛ ꯌꯥꯔꯤꯕ ꯅꯥꯀꯜ ꯑꯅꯤꯃꯛꯅ ꯏꯔꯥꯛ ꯂꯩꯕꯥꯛꯄꯨ ꯂꯥꯟ ꯑꯗꯨꯗ ꯆꯤꯡꯁꯤꯟꯅꯕ ꯍꯣꯠꯅꯔꯣꯏꯗꯕꯅꯤ꯫ ꯂꯣꯏꯅꯅ ꯂꯩꯕꯥꯛ ꯑꯗꯨꯒꯤ ꯑꯦꯌꯔ ꯁ꯭ꯄꯦꯁ ꯑꯗꯨꯕꯨꯁꯨ ꯀꯥꯡꯂꯣꯟꯒꯤ ꯋꯥꯡꯃꯗ ꯁꯤꯖꯤꯟꯅꯕ ꯌꯥꯍꯜꯂꯣꯏꯗꯕꯅꯤ꯫ ꯏꯔꯥꯟ ꯂꯩꯉꯥꯛꯀꯤ ꯋꯥꯉꯥꯡꯂꯣꯏ ꯑꯃ ꯑꯣꯏꯔꯤꯕ ꯐꯥꯇꯤꯃꯥ ꯃꯣꯍꯥꯖꯦꯔꯥꯅꯤꯅ ꯐꯣꯡꯗꯣꯔꯛꯈꯤꯕꯒꯤ ꯃꯇꯨꯡ ꯏꯟꯅꯗꯤ, ꯂꯥꯜ ꯑꯁꯤ ꯂꯣꯏꯁꯤꯟꯅꯅꯕ ꯍꯣꯠꯅꯔꯛꯄꯗ ꯁꯨꯞꯅꯇꯒꯤ ꯅꯣꯡꯃꯩ ꯀꯥꯞꯅꯕ ꯂꯦꯞꯄꯒꯤ ꯋꯥꯐꯝ ꯈꯛꯇ ꯅꯠꯇꯅ, ꯑꯦꯇꯦꯛ ꯆꯠꯊꯔꯛꯄꯒꯤ ꯊꯕꯛ ꯊꯧꯔꯝ ꯄꯨꯝꯅꯃꯛ ꯂꯦꯞꯍꯟꯒꯗꯕꯅꯤ꯫ ꯂꯣꯏꯅꯅ ꯇꯨꯡꯗ ꯑꯁꯤꯒꯨꯝꯕ ꯊꯧꯑꯣꯡ ꯑꯃꯠꯇ ꯊꯣꯛꯍꯜꯂꯣꯏ ꯍꯥꯏꯕꯒꯤ ꯊꯥꯖꯕꯁꯨ ꯄꯤꯒꯗꯕꯅꯤ꯫ ꯂꯥꯜ ꯑꯁꯤ ꯏꯔꯥꯟꯅ ꯍꯧꯕ ꯅꯠꯇꯦ, ꯑꯗꯨꯕꯨ ꯂꯣꯏꯁꯤꯟꯕꯗꯤ ꯃꯈꯣꯏꯅ ꯂꯣꯏꯁꯤꯟꯒꯗꯕꯅꯤ ꯍꯥꯏꯅ ꯏꯔꯥꯟꯒꯤ ꯋꯥꯉꯥꯡꯂꯣꯏ ꯑꯗꯨꯅ ꯃꯈꯥ ꯇꯥꯅ ꯐꯣꯡꯗꯣꯛꯈꯤ꯫ USAꯒꯤ ꯄ꯭ꯔꯁꯤꯗꯦꯟꯠ ꯗꯣꯅꯥꯜꯗ ꯇ꯭ꯔꯝꯞꯅ ꯏꯖꯔꯦꯜꯒꯤ ꯃꯤꯂꯤꯇꯔꯤꯒ ꯄꯨꯟꯅ ꯃꯤꯆꯪ ꯑꯣꯏꯔꯒ ꯏꯔꯥꯟꯗ ꯆꯠꯊꯔꯤꯕ ꯂꯥꯜ ꯑꯁꯤ ꯃꯈꯣꯏꯅ ꯍꯥꯟꯅ ꯃꯇꯝ ꯂꯦꯞꯂꯝꯕ ꯑꯗꯨꯒꯤ ꯃꯥꯡꯑꯣꯏꯅꯅ ꯄꯥꯡꯊꯣꯛꯄ ꯉꯝꯈꯤ꯫ ꯂꯣꯏꯅꯅ ꯑꯣꯄꯔꯦꯁꯟ ꯑꯗꯨ ꯃꯄꯨꯡ ꯐꯥꯕ ꯑꯃ ꯑꯣꯏꯕ ꯃꯔꯝꯅ ꯂꯥꯜ ꯑꯗꯨ ꯂꯣꯏꯕꯒ ꯆꯞ ꯃꯥꯟꯅꯔꯦ ꯍꯥꯏꯅ ꯐꯣꯡꯗꯣꯔꯛꯂꯤ꯫ ꯏꯔꯥꯟꯒꯤ ꯃꯔꯨꯑꯣꯏꯕ ꯃꯐꯝ ꯀꯌꯥ ꯊꯨꯒꯥꯏꯕ ꯉꯝꯈꯤꯕ ꯑꯗꯨꯅ ꯅꯦꯚꯤ ꯑꯃꯗꯤ ꯑꯦꯌꯔ ꯐꯣꯔꯁꯀꯤ ꯃꯥꯏꯀꯩꯗꯒꯤ ꯀꯔꯤꯃꯠꯇ ꯇꯧꯕ ꯉꯝꯂꯔꯣꯏ꯫ ꯂꯣꯏꯅꯅ ꯃꯈꯣꯏ ꯃꯁꯦꯜꯒꯤ ꯃꯔꯛꯇ ꯄꯥꯎ ꯐꯥꯎꯗꯣꯛ ꯐꯥꯎꯖꯤꯟ ꯇꯧꯅꯅꯕꯒꯤ ꯈꯨꯗꯣꯡꯆꯥꯕ ꯑꯗꯨꯁꯨ ꯂꯩꯇ꯭ꯔꯦ꯫ ꯂꯥꯟ ꯂꯣꯏꯕꯒ ꯆꯞ ꯃꯥꯟꯅꯔꯦ ꯍꯥꯏꯈꯤꯕꯅꯤ꯫ ꯋꯥꯐꯝ ꯑꯗꯨ ꯗꯣꯅꯥꯜꯗ ꯇ꯭ꯔꯝꯞꯅ USꯀꯤ ꯀꯣꯡꯒ꯭ꯔꯦꯁꯇ ꯂꯩꯔꯤꯕ ꯔꯤꯄꯕ꯭ꯂꯤꯀꯥꯟꯁꯤꯡꯒꯤ ꯑꯣꯏꯕ ꯂꯨꯆꯤꯡꯕꯁꯤꯡꯒꯤ ꯀꯟꯐꯔꯦꯟꯁ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯂꯥꯟ ꯑꯗꯨ ꯂꯣꯏꯔꯦ ꯍꯥꯏꯕ ꯋꯥꯐꯝ ꯑꯗꯨ ꯂꯣꯏꯁꯤꯜꯂꯛꯄꯗ ꯈꯔ ꯁꯦꯝꯗꯣꯛꯂꯗꯨꯅ ꯍꯤꯔꯝ ꯑꯌꯥꯝꯕꯗ ꯂꯣꯏꯔꯕꯅꯤ, ꯑꯗꯨꯕꯨ ꯆꯞ ꯆꯥꯕ ꯃꯈꯣꯏꯅ ꯄꯥꯝꯕ ꯃꯑꯣꯡ ꯑꯗꯨꯗꯤ ꯂꯣꯏꯁꯤꯟꯒꯗꯕ ꯋꯥꯠꯂꯤ ꯍꯥꯏꯅꯁꯨ ꯃꯈꯥ ꯇꯥꯅ ꯐꯣꯡꯗꯣꯛꯈꯤ ꯍꯥꯏꯔꯤ꯫ ꯃꯃꯥꯡ ꯊꯥꯒꯤ ꯇꯥꯡ 28ꯗꯒꯤ ꯍꯧꯗꯨꯅ US ꯑꯃꯗꯤ ꯏꯖꯔꯦꯜꯅ ꯏꯔꯥꯟꯗ ꯂꯥꯟꯗꯥꯈꯤꯕꯗ US ꯃꯤꯂꯤꯇꯔꯤꯒꯤ ꯗꯣꯂꯔ ꯕꯤꯂꯤꯌꯟ 330 ꯍꯦꯟꯕꯒꯤ MQ-9 ꯔꯤꯄꯔ ꯗ꯭ꯔꯣꯟ 11 ꯃꯥꯡ ꯇꯥꯛꯈ꯭ꯔꯦ ꯍꯥꯏꯅ US ꯑꯣꯐꯤꯁꯤꯌꯦꯜꯁꯤꯡꯅ ꯐꯣꯡꯗꯣꯔꯛꯈꯤꯕ ꯋꯥꯐꯝ ꯑꯃ CBS ꯅ꯭ꯌꯨꯁꯅ ꯀꯣꯠ ꯇꯧꯗꯨꯅ ꯐꯣꯡꯗꯣꯛꯈ꯭ꯔꯦ꯫ USꯅ ꯏꯔꯥꯟꯗ ꯂꯥꯟꯗꯥꯕ ꯍꯧꯈꯤꯕꯗꯒꯤ ꯍꯧꯖꯤꯛ ꯐꯥꯎꯕꯗ USꯀꯤ ꯁꯤꯡꯊꯥꯅꯤꯡꯉꯥꯏ ꯑꯣꯏꯔꯕ ꯈꯨꯠꯁꯨ ꯈꯨꯠꯂꯥꯏꯁꯤꯡ ꯀꯌꯥ ꯆꯥꯎꯅ ꯑꯃꯥꯡ ꯑꯇꯥ ꯊꯣꯛꯈ꯭ꯔꯦ꯫ ꯏꯔꯥꯟꯅ ꯀꯥꯞꯊꯗꯨꯅ ꯃꯥꯡ ꯇꯥꯛꯍꯟꯈꯤꯕ USꯀꯤ ꯔꯤꯄꯔ ꯗ꯭ꯔꯣꯟꯁꯤꯡ ꯑꯁꯤ ꯆꯥꯎꯔꯥꯛꯅ US dollar billion 330ꯒꯤ ꯃꯊꯛꯇ ꯑꯣꯏꯒꯅꯤ ꯍꯥꯏꯔꯤ꯫ USꯀꯤ ꯗ꯭ꯔꯣꯟꯁꯤꯡ ꯑꯁꯤ ꯀꯥꯎꯟꯇꯔ ꯇꯦꯔꯣꯔꯤꯖꯝ ꯑꯣꯄꯔꯦꯁꯟꯒꯤꯗꯃꯛꯇ ꯁꯥꯈꯤꯕ ꯉꯥꯛꯇꯅꯤ ꯑꯃꯗꯤ ꯗ꯭ꯔꯣꯟꯁꯤꯡ ꯑꯁꯤ ꯑꯀꯛꯅꯕ ꯃꯐꯝ ꯑꯃꯗ ꯂꯥꯟꯗꯥꯕꯗ ꯈ꯭ꯋꯥꯏꯗꯒꯤ ꯁꯤꯡꯊꯥꯅꯤꯡꯉꯥꯏ ꯑꯣꯏꯅ ꯈꯨꯗꯣꯡꯆꯥꯔꯕ ꯗ꯭ꯔꯣꯟ ꯃꯈꯜ ꯑꯃꯅꯤ ꯍꯥꯏꯔꯤ꯫ ꯗ꯭ꯔꯣꯟꯁꯤꯡ ꯑꯁꯤꯒꯤ ꯁ꯭ꯄꯤꯗ ꯑꯁꯤ ꯄꯨꯡ ꯑꯃꯗ ꯀꯤꯂꯣꯃꯤꯇꯔ 480 ꯐꯥꯎꯕ ꯄꯥꯏꯕ ꯉꯝꯃꯤ꯫ ꯍꯥꯏꯔꯤꯕ ꯔꯤꯄꯔ ꯗ꯭ꯔꯣꯟꯁꯤꯡ ꯑꯁꯤ ꯃꯤ ꯌꯥꯎꯗꯕ ꯑꯦꯔꯤꯌꯦꯜ ꯚꯤꯍꯤꯀꯜꯁꯤꯡ ꯑꯣꯏꯕꯒ ꯂꯣꯏꯅꯅ ꯏꯟꯇꯦꯂꯤꯖꯦꯟꯁ ꯁꯔꯚꯤꯂꯦꯟꯁꯇꯁꯨ ꯁꯤꯖꯤꯟꯅꯩ ꯍꯥꯏꯅꯁꯨ ꯄꯥꯎ ꯑꯁꯤꯅ ꯃꯈꯥ ꯇꯥꯔꯤ꯫ ꯋꯦꯁ ꯑꯦꯁꯤꯌꯥꯗ ꯁꯣꯛꯅꯔꯤꯕ ꯂꯥꯜ ꯑꯁꯤꯅ ꯃꯥꯂꯦꯝꯒꯤ ꯏꯅꯔꯖꯤꯒꯤ ꯃꯃꯜ ꯍꯥꯏꯅꯤꯡꯉꯥꯏ ꯂꯩꯇꯅ ꯋꯥꯡꯈꯠꯂꯤꯉꯩ ꯆꯩꯔꯛ ꯑꯁꯤꯗ ꯏꯖꯔꯦꯜ ꯑꯃꯗꯤ USAꯅ ꯏꯔꯥꯟꯒ ꯂꯥꯟ ꯁꯣꯛꯅꯕꯗ ꯈ꯭ꯋꯥꯏꯗꯒꯤ ꯇꯣꯡꯖꯒꯗꯧꯔꯤꯕ ꯂꯩꯕꯥꯛ ꯑꯁꯤ ꯁꯨꯞꯅꯇꯪꯒꯤ ꯔꯁꯤꯌꯥꯅꯤ ꯍꯥꯏꯅ ꯌꯨꯔꯣꯄꯤꯌꯟ ꯌꯨꯅꯤꯌꯟ, EUꯒꯤ ꯀꯥꯎꯟꯁꯤꯜ ꯄ꯭ꯔꯁꯤꯗꯦꯟꯠ ꯑꯦꯟꯇꯣꯅꯤꯌꯣ ꯀꯣꯁꯇꯥꯅ ꯐꯣꯡꯗꯣꯛꯈ꯭ꯔꯦ꯫ ꯋꯦꯁ ꯑꯦꯁꯤꯌꯥꯗ ꯁꯣꯛꯅꯔꯤꯕ ꯂꯥꯜ ꯑꯁꯤꯅ ꯃꯣꯁꯀꯣ ꯑꯃꯗꯤ ꯌꯨꯀ꯭ꯔꯦꯟꯒ ꯆꯍꯤ 4 ꯆꯨꯞꯅ ꯁꯣꯛꯅꯔꯤꯕ ꯂꯥꯜ ꯑꯁꯤ ꯅꯥꯊꯩꯍꯜꯂꯦ ꯍꯥꯏꯅꯁꯨ ꯄ꯭ꯔꯁꯤꯗꯦꯟꯠ ꯑꯦꯟꯇꯣꯅꯤꯌꯣ ꯀꯣꯁꯇꯥꯅ ꯆꯦꯛꯁꯤꯜ ꯋꯥꯔꯣꯜ ꯊꯝꯈ꯭ꯔꯦ꯫ ꯅꯨꯃꯤꯠ 11ꯅꯤꯁꯨ ꯍꯦꯟꯈ꯭ꯔꯕ ꯂꯥꯜ ꯑꯁꯤꯗ ꯃꯤꯗꯜ ꯏꯁ ꯄꯨꯝꯕꯗ ꯇꯪꯗꯨ ꯂꯩꯇꯥꯗꯕ ꯃꯥꯌꯣꯛꯅꯕꯇ ꯅꯠꯇꯅ ꯏꯔꯥꯟꯒꯤ ꯐꯣꯔꯁꯁꯤꯡꯅ ꯂꯃꯟ ꯈꯨꯝꯕ ꯑꯣꯏꯅ US ꯑꯃꯗꯤ ꯏꯖꯔꯦꯜꯗ ꯇꯥꯔꯒꯦꯠ ꯇꯧꯗꯨꯅ ꯂꯥꯟꯗꯥꯕꯗ ꯆꯥꯎꯅ ꯑꯃꯥꯡ ꯑꯇꯥ ꯊꯣꯛꯍꯟꯕꯗ ꯅꯠꯇꯅ ꯒꯜꯐꯇ ꯂꯩꯔꯤꯕ USꯀꯤ ꯑꯦꯝꯕꯦꯁꯤꯁꯤꯡ ꯑꯃꯗꯤ ꯊꯥꯎ ꯊꯝꯐꯝ ꯀꯌꯥꯗꯁꯨ ꯆꯥꯎꯅ ꯑꯃꯥꯡ ꯑꯇꯥ ꯊꯣꯛꯍꯜꯂꯤ꯫ ꯇꯝꯊꯤꯔꯕ ꯂꯥꯜ ꯑꯁꯤꯗ ꯈ꯭ꯋꯥꯏꯗꯒꯤ ꯇꯣꯡꯖꯔꯤꯕ ꯂꯩꯕꯥꯛ ꯑꯁꯤ ꯔꯁꯤꯌꯥ ꯈꯛꯇꯅꯤ ꯍꯥꯏꯅ ꯌꯨꯔꯣꯄꯤꯌꯟ ꯌꯨꯅꯤꯌꯟꯒꯤ ꯂꯨꯆꯤꯡꯕ ꯑꯁꯤꯅ ꯕ꯭ꯔꯨꯁꯦꯜꯁꯇ ꯄꯥꯡꯊꯣꯛꯄ ꯊꯧꯔꯝ ꯑꯃꯗ ꯐꯣꯡꯗꯣꯛꯈꯤ꯫ ꯌꯨꯔꯣꯄꯤꯌꯟ ꯌꯨꯅꯤꯌꯟꯅ ꯃꯥꯂꯦꯝꯒꯤ ꯑꯣꯏꯅ ꯂꯩꯔꯤꯕ ꯆꯠꯅ ꯀꯥꯡꯂꯣꯟꯁꯤꯡ ꯑꯁꯤ ꯉꯥꯛ ꯁꯦꯟꯗꯨꯅ ꯊꯝꯕꯒꯤ ꯇꯉꯥꯏꯐꯗꯕ ꯑꯗꯨ ꯂꯩꯔꯦ ꯍꯥꯏꯅ ꯄ꯭ꯔꯁꯤꯗꯦꯟꯠ ꯑꯦꯟꯇꯣꯅꯤꯌꯣ ꯀꯣꯁꯇꯥꯅ ꯐꯣꯡꯗꯣꯛꯈꯤꯕꯒ ꯂꯣꯏꯅꯅ ꯌꯨꯅꯥꯏꯇꯦꯗ ꯁ꯭ꯇꯦꯠꯅ ꯁꯤꯡꯅꯔꯤꯕ ꯈꯨꯗꯤꯡꯃꯛ ꯃꯤꯗꯜ ꯏꯁꯇ ꯂꯩꯔꯤꯕ ꯂꯩꯕꯥꯛꯁꯤꯡꯒ ꯂꯣꯏꯅꯅ ꯄꯨꯟꯅ ꯐꯝꯃꯤꯟꯅꯗꯨꯅ ꯋꯥꯔꯣꯏꯁꯤꯟ ꯄꯨꯔꯛꯄ ꯃꯊꯧ ꯇꯥꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ ꯍꯥꯏꯔꯤ꯫ ꯌꯨ.ꯑꯦꯁ. ꯑꯃꯗꯤ ꯏꯖꯔꯦꯜꯅ ꯏꯔꯥꯟꯗ ꯃꯈꯥ ꯇꯥꯅ ꯂꯥꯟ ꯆꯠꯊꯔꯤꯕ ꯃꯈꯩ ꯃꯤꯗꯜ ꯏꯁꯇꯒꯤ ꯊꯥꯎ ꯂꯤꯇꯔ ꯑꯃ ꯐꯥꯎꯕ ꯄꯨꯊꯣꯛꯍꯜꯂꯣꯏ ꯍꯥꯏꯅ ꯏꯔꯥꯟꯒꯤ ꯏꯁꯂꯥꯃꯤꯛ ꯔꯤꯚꯣꯂꯨꯁꯅꯔꯤ ꯒꯥꯔꯗ ꯀꯣꯔ, IRGCꯅ ꯑꯀꯟꯕ ꯋꯥꯐꯝ ꯊꯝꯈ꯭ꯔꯦ꯫ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯀꯔꯤꯒꯨꯝꯕ ꯏꯔꯥꯟꯅ ꯊꯥꯎ ꯄꯨꯊꯣꯛ ꯄꯨꯁꯤꯟ ꯇꯧꯕꯗ ꯑꯊꯤꯡꯕ ꯊꯝꯂꯕꯗꯤ ꯍꯦꯟꯅ ꯀꯟꯕ ꯃꯑꯣꯡꯗ ꯈꯨꯠ ꯊꯥꯒꯅꯤ ꯍꯥꯏꯅ ꯀꯤꯍꯟ ꯈꯪꯍꯟꯈ꯭ꯔꯕ ꯃꯇꯨꯡꯗ, ꯏꯔꯥꯟꯅ ꯃꯈꯥ ꯇꯥꯅ ꯌꯨ.ꯑꯦꯁ. ꯑꯃꯗꯤ ꯏꯖꯔꯦꯜꯒꯤ ꯂꯥꯟ ꯂꯦꯞꯇ꯭ꯔꯤꯕ ꯐꯥꯎꯕ ꯊꯥꯎ ꯊꯤꯡꯕꯒꯤ ꯈꯣꯡꯖꯪ ꯍꯟꯗꯣꯛꯂꯣꯏ ꯍꯥꯏꯅ ꯆꯦꯛꯁꯤꯜ ꯋꯥꯔꯣꯜ ꯊꯝꯈꯤꯕꯅꯤ꯫ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯍꯧꯖꯤꯛ ꯆꯠꯊꯔꯤꯕ ꯃꯤꯗꯜ ꯏꯁꯀꯤ ꯂꯥꯟ ꯑꯁꯤꯗ ꯏꯔꯥꯟꯒꯤ ꯃꯤꯂꯤꯇꯔꯤ ꯆꯥꯎꯅ ꯑꯃꯥꯡ ꯑꯇꯥ ꯊꯣꯛꯂꯦ ꯑꯃꯗꯤ ꯎꯪꯈꯠꯅꯕ ꯑꯁꯤ ꯌꯥꯝꯅ ꯊꯨꯅ ꯂꯣꯏꯁꯤꯟꯕꯒꯤ ꯐꯤꯕꯝꯗ ꯂꯩꯔꯦ ꯍꯥꯏꯅ ꯐꯣꯡꯗꯣꯔꯛꯈ꯭ꯔꯕꯁꯨ, ꯀꯔꯝꯕ ꯃꯈꯜꯒꯤ ꯃꯥꯏ ꯄꯥꯛꯄ ꯑꯣꯏꯒꯗꯧꯔꯤꯕꯅꯣ ꯍꯥꯏꯕꯗꯨꯗꯤ ꯃꯌꯦꯛ ꯁꯦꯡꯅ ꯄꯟꯈꯤꯗꯦ꯫ ꯌꯨ.ꯑꯦꯁ. ꯑꯃꯗꯤ ꯏꯖꯔꯦꯜꯅ ꯏꯔꯥꯟꯗ ꯆꯠꯊꯔꯤꯕ ꯂꯥꯟ ꯑꯁꯤ ꯏꯔꯥꯟꯒꯤ ꯀ꯭ꯂꯔꯤꯀꯦꯜ ꯂꯩꯉꯥꯛ ꯅꯝꯊꯅꯕꯒꯤ ꯄꯥꯟꯗꯝꯗ ꯆꯠꯊꯈꯤꯕꯅꯤ ꯍꯥꯏꯅ ꯏꯖꯔꯦꯜꯅ ꯐꯣꯡꯗꯣꯛꯄꯒ ꯂꯣꯏꯅꯅ ꯌꯨ.ꯑꯦꯁ. ꯑꯣꯐꯤꯁꯤꯌꯦꯜꯁꯤꯡꯅꯁꯨ ꯋꯥꯁꯤꯡꯇꯟꯒꯤ ꯄꯥꯟꯗꯝ ꯑꯁꯤ ꯏꯔꯥꯟꯒꯤ ꯃꯤꯁꯥꯏꯜ ꯀꯦꯄꯥꯕꯤꯂꯤꯇꯤ ꯑꯃꯗꯤ ꯅ꯭ꯌꯨꯀ꯭ꯂꯤꯌꯔ ꯄ꯭ꯔꯣꯒ꯭ꯔꯥꯝꯁꯤꯡ ꯃꯥꯡꯍꯟ ꯇꯥꯛꯍꯟꯕꯅꯤ ꯍꯥꯏꯈꯤ꯫ ꯃꯃꯥꯡ ꯊꯥꯒꯤ ꯇꯥꯡ 28ꯗꯒꯤ ꯍꯧꯗꯨꯅ ꯌꯨ.ꯑꯦꯁ. ꯑꯃꯗꯤ ꯏꯖꯔꯦꯜꯒꯤ ꯑꯄꯨꯟꯕ ꯐꯣꯔꯁꯅ ꯏꯔꯥꯟꯗ ꯂꯥꯟꯗꯥꯈꯤꯕꯗ ꯃꯤꯑꯣꯏ 1,332 ꯔꯣꯝ ꯍꯥꯠꯈꯤ, ꯂꯣꯏꯅꯅ ꯀꯌꯥ ꯑꯃꯅ ꯑꯁꯣꯛ ꯑꯄꯟ ꯅꯪꯍꯟꯈꯤ ꯍꯥꯏꯅ ꯏꯔꯥꯟꯒꯤ ꯌꯨ.ꯑꯦꯟ. ꯑꯦꯝꯕꯦꯁꯦꯗꯔꯅ ꯐꯣꯡꯗꯣꯛꯈꯤ꯫ ꯍꯥꯏꯔꯤꯕ ꯅꯥꯀꯜ ꯑꯃꯔꯣꯝꯗꯅ, ꯍꯧꯖꯤꯛ ꯋꯦꯁ ꯑꯦꯁꯤꯌꯥꯗ ꯁꯣꯛꯅꯔꯤꯕ ꯂꯥꯟ ꯑꯁꯤ ꯑꯊꯨꯕ ꯃꯇꯝꯗ ꯂꯣꯏꯁꯤꯜꯂꯒꯅꯤ ꯍꯥꯏꯅ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯐꯣꯡꯗꯣꯛꯈꯤꯕ ꯋꯥꯐꯝ ꯑꯃꯕꯨ ꯏꯔꯥꯟꯒꯤ ꯏꯁꯂꯥꯃꯤꯛ ꯔꯤꯚꯣꯂꯨꯁꯅꯔꯤ ꯒꯥꯔꯗ ꯀꯣꯔꯅ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ, ꯂꯥꯟ ꯂꯣꯏꯁꯤꯟꯕ ꯍꯥꯏꯕꯁꯤ ꯏꯔꯥꯟꯅ ꯂꯦꯞꯀꯗꯕꯅꯤ, ꯋꯦꯁ ꯑꯦꯁꯤꯌꯥꯒꯤ ꯂꯥꯟ ꯑꯁꯤꯅ ꯃꯥꯂꯦꯝꯒꯤ ꯂꯩꯕꯥꯛ ꯀꯌꯥꯗ ꯊꯥꯎꯒꯤ ꯑꯋꯥꯠꯄ ꯃꯥꯌꯣꯛꯅꯔꯛꯄꯒꯤ ꯑꯀꯤꯕ ꯂꯩꯔꯤꯉꯩ ꯆꯩꯔꯛ ꯑꯁꯤꯗ ꯀꯔꯤꯒꯨꯝꯕ ꯏꯔꯥꯟ ꯁ꯭ꯇ꯭ꯔꯦꯠ ꯑꯣꯐ ꯍꯣꯔꯃꯨꯖ ꯊꯥꯎ ꯄꯨꯊꯣꯛ ꯄꯨꯁꯤꯟ ꯇꯧꯕꯗ ꯑꯊꯤꯡꯕ ꯄꯤꯔꯛꯂꯕꯗꯤ, ꯌꯨꯅꯥꯏꯇꯦꯗ ꯁ꯭ꯇꯦꯠꯅ ꯍꯥꯟꯅꯗꯒꯤ ꯍꯦꯟꯅ ꯑꯀꯟꯕ ꯃꯑꯣꯡꯗ ꯈꯨꯠ ꯊꯥꯒꯅꯤ ꯍꯥꯏꯅ ꯐꯣꯡꯗꯣꯛꯄ ꯂꯩꯈ꯭ꯔꯕꯅꯤ꯫ ꯏꯔꯥꯟꯒꯤ ꯃꯥꯏꯀꯩꯗꯒꯤꯁꯨ ꯌꯦꯛꯅꯕ ꯑꯣꯏꯔꯤꯕ ꯏꯖꯔꯦꯜ ꯑꯃꯗꯤ ꯃꯤꯗꯜ ꯏꯁꯇ ꯂꯩꯔꯤꯕ ꯌꯨ.ꯑꯦꯁ.ꯀꯤ ꯕꯦꯁꯁꯤꯡꯗ ꯃꯤꯁꯥꯏꯜ ꯑꯦꯇꯦꯛ ꯆꯠꯊꯕꯒꯤ ꯆꯥꯡ ꯍꯥꯟꯅꯗꯒꯤ ꯍꯦꯟꯒꯠꯂꯒꯅꯤ ꯍꯥꯏꯅ ꯑꯀꯟꯕ ꯃꯑꯣꯡꯗ ꯆꯦꯛꯁꯤꯜ ꯋꯥꯐꯝꯁꯨ ꯑꯃꯦꯔꯤꯀꯥ ꯑꯃꯗꯤ ꯏꯖꯔꯦꯜꯒꯤ ꯃꯊꯛꯇ ꯊꯝꯈꯤꯕꯅꯤ꯫ USꯅ ꯂꯥꯟ ꯍꯧꯔꯛꯂꯕꯁꯨ ꯂꯥꯟꯗꯤ ꯏꯔꯥꯟꯅ ꯂꯣꯏꯁꯤꯟꯒꯅꯤ ꯍꯥꯏꯅ IRGCꯅ ꯗꯣꯅꯥꯜꯗ ꯇ꯭ꯔꯝꯞꯇ ꯑꯀꯟꯕ ꯋꯥꯔꯅꯤꯡ ꯇꯧꯔꯛꯈꯤꯕꯒ ꯂꯣꯏꯅꯅ ꯏꯔꯥꯟꯒꯤ ꯃꯤꯂꯤꯇꯔꯤ IRGCꯅ USꯇ ꯑꯀꯟꯕ ꯋꯥꯔꯅꯤꯡ ꯇꯧꯔꯛꯂꯤꯕ ꯑꯁꯤ ꯄ꯭ꯔꯁꯤꯗꯦꯟꯠ ꯗꯣꯅꯥꯜꯗ ꯇ꯭ꯔꯝꯞꯅ ꯏꯔꯥꯟꯒꯤ ꯂꯥꯟ ꯌꯥꯝꯅ ꯊꯨꯅ ꯂꯣꯏꯁꯤꯜꯂꯒꯅꯤ ꯍꯥꯏꯅ ꯐꯣꯡꯗꯣꯔꯛꯈ꯭ꯔꯕ ꯋꯥꯐꯝ ꯑꯗꯨꯒꯤ ꯃꯇꯨꯡꯗ ꯄꯥꯎꯈꯨꯝ ꯄꯤꯕ ꯑꯣꯏꯅ ꯐꯣꯡꯗꯣꯔꯛꯈꯤꯕꯅꯤ ꯍꯥꯏꯔꯤ꯫ ꯏꯔꯥꯟꯗ ꯍꯧꯖꯤꯛ ꯆꯠꯊꯔꯤꯕ ꯂꯥꯟ ꯑꯁꯤꯅ ꯃꯔꯝ ꯑꯣꯏꯔꯒ ꯑꯦꯁꯤꯌꯥ ꯂꯩꯕꯥꯛꯁꯤꯡꯗ ꯊꯥꯎꯒꯤ ꯑꯋꯥꯕ ꯀꯌꯥ ꯃꯥꯌꯣꯛꯅꯔꯛꯈ꯭ꯔꯦ꯫ ꯔꯤꯄꯣꯔꯠ ꯑꯁꯤꯒꯤ ꯃꯇꯨꯡ ꯏꯟꯅ, ꯍꯧꯖꯤꯛꯃꯛꯀꯤ ꯑꯣꯏꯅ ꯕꯪꯒ꯭ꯂꯥꯗꯦꯁ, ꯁ꯭ꯔꯤ ꯂꯪꯀꯥ ꯑꯃꯗꯤ ꯄꯥꯀꯤꯁꯇꯥꯟꯅꯆꯤꯡꯕ ꯂꯩꯕꯥꯛꯁꯤꯡꯗ ꯊꯥꯎꯒꯤ ꯑꯋꯥꯕ ꯀꯌꯥ ꯆꯥꯎꯅ ꯃꯥꯌꯣꯛꯅꯔꯛꯈ꯭ꯔꯦ ꯍꯥꯏꯔꯤ꯫ ꯑꯗꯨꯕꯨ ꯏꯟꯗꯤꯌꯥꯅ ꯕꯪꯒ꯭ꯂꯥꯗꯦꯁꯇ ꯊꯥꯎꯒꯤ ꯑꯋꯥꯕ ꯃꯥꯌꯣꯛꯅꯔꯛꯄ ꯎꯕꯗ ꯌꯦꯛꯅꯕ ꯄꯨꯝꯅꯃꯛ ꯀꯥꯎꯊꯣꯛꯇꯨꯅ ꯕꯪꯒ꯭ꯂꯥꯗꯦꯁꯇ ꯃꯇꯦꯡ ꯄꯥꯡꯂꯗꯨꯅ ꯗꯤꯖꯜ ꯃꯦꯇ꯭ꯔꯤꯛ ꯇꯟ 5,000 ꯍꯦꯟꯅ ꯄꯤꯈ꯭ꯔꯦ ꯍꯥꯏꯔꯤ꯫ ꯑꯇꯣꯞꯄ ꯄꯥꯎ ꯑꯃꯅ, ꯌꯨꯅꯥꯏꯇꯦꯗ ꯑꯔꯕ ꯏꯃꯤꯔꯦꯠꯀꯤ ꯃꯥꯏꯀꯩꯗꯒꯤ ꯏꯔꯥꯟ ꯑꯃꯗꯤ ꯏꯖꯔꯦꯜꯒꯤ ꯂꯥꯟ ꯑꯁꯤꯗ ꯂꯩꯕꯥꯛ ꯑꯗꯨ ꯌꯥꯎꯁꯤꯟꯕ ꯄꯥꯝꯗꯦ꯫ ꯂꯣꯏꯅꯅ ꯅꯥꯀꯜ ꯑꯅꯤꯃꯛꯀꯤ ꯃꯥꯏꯀꯩꯗꯒꯤ ꯃꯐꯝ ꯑꯗꯨꯕꯨ ꯂꯥꯟꯒꯤ ꯁꯦꯝ ꯁꯥꯐꯝ ꯑꯣꯏꯍꯟꯕꯁꯨ ꯌꯥꯔꯣꯏ ꯍꯥꯏꯕ ꯋꯥꯐꯝ ꯐꯣꯡꯗꯣꯛꯄꯒ ꯂꯣꯏꯅꯅ ꯏꯖꯔꯦꯜ ꯑꯃꯗꯤ ꯏꯔꯥꯟꯒꯤ ꯂꯥꯟ ꯑꯁꯤ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯟ ꯀꯣꯜ ꯑꯃ ꯇꯧꯕꯗ ꯂꯣꯏꯁꯤꯟꯕ ꯌꯥꯒꯅꯤ ꯍꯥꯏꯅ ꯏꯟꯗꯤꯌꯥꯗ UAEꯒꯤ ꯑꯍꯥꯟꯕ ꯑꯦꯝꯕꯦꯁꯦꯗꯔ ꯑꯣꯏꯔꯝꯕ ꯍꯨꯁꯦꯟ ꯍꯁꯟ ꯃꯤꯔꯖꯥꯅ ꯐꯣꯡꯗꯣꯛꯈ꯭ꯔꯦ꯫ ꯋꯥꯐꯝꯁꯤꯡ ꯑꯁꯤ ꯃꯍꯥꯛꯅ ꯏꯟꯗꯤꯌꯥꯒꯤ ꯃꯃꯤꯡ ꯂꯩꯔꯕ ꯇꯦꯂꯤꯚꯤꯖꯟ ꯄꯥꯎꯒꯤ ꯆꯦꯅꯦꯜ ꯑꯃꯒ ꯑꯈꯟꯅꯅ ꯋꯥꯔꯤ ꯁꯥꯟꯅꯕꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯐꯣꯡꯗꯣꯔꯛꯄꯗ, ꯂꯥꯟ ꯑꯗꯨꯗ UAE ꯌꯥꯎꯁꯤꯜꯂꯤꯕ ꯑꯁꯤ ꯀꯔꯤꯒꯤꯅꯣ ꯍꯥꯏꯕ ꯃꯔꯨꯑꯣꯏꯕ ꯃꯔꯝ ꯑꯗꯨ ꯃꯍꯥꯛꯅ ꯂꯥꯝꯕ ꯐꯪꯈꯤꯗꯦ ꯍꯥꯏꯔꯤ꯫ ꯂꯩꯕꯥꯛ ꯑꯗꯨ ꯏꯔꯥꯟꯒꯤ ꯌꯨꯝꯂꯣꯟꯅꯕ ꯂꯩꯕꯥꯛꯅꯤ ꯑꯃꯗꯤ ꯑꯕ꯭ꯔꯥꯍꯝ ꯑꯦꯀꯣꯔꯗꯀꯤ ꯃꯈꯥꯗ ꯏꯖꯔꯦꯜꯒꯁꯨ ꯄꯥꯔꯠꯅꯔ ꯑꯣꯏꯔꯤꯕꯅꯤ꯫ ꯃꯔꯝ ꯑꯗꯨꯅ ꯌꯨꯅꯥꯏꯇꯦꯗ ꯑꯔꯕ ꯏꯃꯤꯔꯦꯠꯁ ꯑꯁꯤ ꯌꯥꯝꯅ ꯁꯦꯟꯁꯤꯇꯤꯚ ꯑꯣꯏꯕ ꯖꯤꯑꯣꯄꯣꯂꯤꯇꯤꯀꯦꯜ ꯐꯤꯕꯝ ꯑꯃꯗ ꯂꯩꯔꯤ ꯍꯥꯏꯔꯤ꯫ UAEꯅ ꯅꯥꯀꯜ ꯑꯅꯤꯃꯛꯇ ꯂꯥꯟ ꯂꯦꯞꯅꯅꯕ ꯋꯥꯔꯤ ꯁꯥꯟꯅꯕ ꯌꯥꯕꯒꯤ ꯈꯨꯗꯣꯡꯆꯥꯕ ꯑꯃꯁꯨ ꯐꯪꯂꯤꯕꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯒꯜꯐ ꯂꯩꯕꯥꯛꯁꯤꯡꯒꯤ ꯂꯨꯆꯤꯡꯕꯁꯤꯡꯅ ꯏꯀꯥꯏ ꯈꯨꯝꯅꯕꯇ ꯅꯠꯇꯅ ꯂꯥꯟ ꯁꯣꯛꯅꯔꯤꯕ ꯂꯩꯕꯥꯛ ꯑꯅꯤꯒꯤ ꯃꯔꯛꯇꯁꯨ ꯑꯆꯧꯕ ꯃꯐꯝ ꯑꯃ ꯀꯟꯗꯨꯅ ꯂꯩꯔꯤꯕꯅꯤ꯫ ꯏꯔꯥꯟ ꯑꯃꯗꯤ ꯏꯖꯔꯦꯜꯒꯤ ꯂꯨꯆꯤꯡꯕꯁꯤꯡꯗ ꯃꯣꯗꯤꯅ ꯐꯣꯟ ꯇꯧꯗꯨꯅ ꯋꯥꯔꯤ ꯁꯥꯕ ꯇꯥꯔꯕꯗꯤ ꯂꯥꯟ ꯑꯁꯤ ꯁꯨꯡꯁꯣꯏ ꯁꯣꯏꯗꯅ ꯂꯣꯏꯁꯤꯟꯒꯅꯤ꯫ ꯂꯣꯏꯅꯅ ꯇꯪꯗꯨ ꯂꯩꯇꯥꯕ ꯐꯤꯕꯝ ꯑꯃ ꯄꯨꯔꯛꯄ ꯃꯇꯝꯗ ꯅꯔꯦꯟꯗ꯭ꯔ ꯃꯣꯗꯤꯅ ꯑꯆꯧꯕ ꯊꯧꯗꯥꯡ ꯂꯧꯕ ꯉꯝꯒꯅꯤ ꯍꯥꯏꯅ ꯑꯦꯝꯕꯦꯁꯦꯗꯔ ꯑꯣꯏꯔꯝꯕ ꯃꯤꯔꯖꯥꯅ ꯃꯈꯥ ꯇꯥꯅ ꯐꯣꯡꯗꯣꯛꯈꯤ꯫ ꯍꯧꯖꯤꯛꯀꯤ ꯑꯣꯏꯅꯗꯤ UAEꯅ ꯂꯩꯕꯥꯛ ꯑꯅꯤꯒꯤ ꯑꯣꯏꯕ ꯂꯥꯟ ꯑꯗꯨꯗ ꯌꯥꯎꯁꯤꯟꯕꯒꯤ ꯐꯤꯕꯝ ꯂꯩꯇꯦ ꯑꯃꯁꯨꯡ ꯃꯊꯧꯁꯨ ꯇꯥꯗꯦ꯫ ꯑꯗꯨꯕꯨ ꯂꯥꯟ ꯑꯗꯨ USAꯒꯤ ꯃꯥꯏꯀꯩꯗꯒꯤ ꯃꯐꯝ ꯑꯗꯨꯗ ꯍꯥꯡꯂꯤꯕ ꯕꯦꯁ ꯀꯦꯝꯞꯁꯤꯡ ꯑꯗꯨꯅ ꯃꯔꯝ ꯑꯣꯏꯔꯒ ꯏꯔꯥꯟꯅ ꯃꯈꯣꯏꯗ ꯑꯦꯇꯦꯛ ꯆꯠꯊꯔꯛꯄꯅꯤ꯫ ꯂꯥꯜ ꯑꯁꯤ ꯍꯧꯖꯤꯛꯀꯤ ꯑꯣꯏꯅ ꯂꯦꯞꯄꯒꯤ ꯐꯤꯕꯝ ꯂꯩꯇ꯭ꯔꯤ꯫ ꯉꯔꯥꯡ ꯏꯖꯔꯦꯜꯅ ꯏꯔꯥꯟꯒꯤ ꯃꯌꯥꯏ ꯊꯪꯕ ꯁꯔꯨꯛꯇ ꯑꯅꯧꯕ ꯑꯦꯇꯦꯛ ꯀꯌꯥ ꯑꯃ ꯆꯠꯊꯈꯤ꯫ ꯃꯗꯨꯗꯁꯨ ꯅꯠꯇꯅ ꯂꯦꯕꯥꯅꯟꯒꯤ ꯕꯩꯔꯨꯠꯇ ꯍꯦꯖꯕꯨꯂꯥꯒꯤ ꯏꯟꯐ꯭ꯔꯥꯁ꯭ꯇ꯭ꯔꯛꯆꯔ ꯀꯌꯥ ꯑꯃꯁꯨ ꯊꯨꯒꯥꯏꯕ ꯉꯝꯈꯤ ꯍꯥꯏꯔꯤ꯫